Channel asina mayambu amukka suhana taramna ukjari. Channel asibu nungsibirabadi wari khak taraga thokpiki. Adom madongi mamal yamlaba kubi sing aduna subscribe amadi notification bell icon adada git launa amuktang nambira. Thawar, thapag chala ba? Chale. Nang soy ko ngai ramiro. Nate. Mi di lang lino desat kina thokcharak pani. Hoida. Ai khoi na nungti thabak satpagi tholakpa khudin nang sulanglin hoida hek satpagi thogle. Aduga minna amada yengni chinna ta thawan thabak chalabo. As ito tingabani ko. Lo sasa. Hey, iroi mambi. Chamo so nangsu. Surok tadale nang masuba. Hera tawang lemba. Nongmagi manungda sorokta anirak kumbadang oiramni aina thuisi. Tangai phadrakan thabak leirabudi kharyam thuasu. Hoine. Nongmagi manungda ekhoina thabak satpagi matamda amaga adugi halakpagi matamda amukka anira khaktani kaino. Isal laimana sorokta tholeisi. Natrone. Adu nang ngangdan le hokoko. Ai khra halamage he. Asiro sigana bani ngangna horo. Ai laima. Cho. Nang sulanglin hoida chani dai. Chalo. Khangi. Adai kana tawnage. Shop makni. Is khangi ba? Ipoktana. Adu su lambi sida. Mi sa mayam chanari sida. Mi chaladi khangba yade ka haibra. Nang ginawa tawgina lepiro mi tungsida. Lepa na tiye ibema sana. Lakpada yoksilakpaga. Nang litharpaga mapa chanaki baine. Lao, umorok lay rosi. Imabo ibiton biday. Hawai zan may kitawne. Muro akang bagadi zaning de. Chak puto khoidi. Aso yam tenga sipaw chak sajriba. As, ako'y imong mi kay masay na tokri. Ay zaning de na chadaba. Hausik na sagi tawbani. Ingeloy dang na hawai sa yung balakpaduda. Umuro ka mitlaga niya chaning ako. Adugi layrugi na amut hulay sini. Tawang lemba. Karigumbada laklaba nang aigi marakta yekna tingkang kaya. Nanggidamagdi ay thawnapan na mayok na bangamgani. Taibang miyoy badi thamko. Koyum lai paubana shokhaloy nang budi. Adugi waidudi aina haidongne. Nupa na koiningiba irang na pamiba. Tayo na biyoy ni hek tawradana iroi haisini. Haima. As dahil onarabo. Ay nakaleba. Tamoy si inang tharakdena. Ado tawang lemba. Urina manak nagpapamil de yili haisibu kaya haino. Adugi atabo khangdabro. Nang apam nung sipauri ni kainaga iranga toridubo. Sakmakne. As hairomi talli nang si hangubu wamta phajano ngaina khumoiba. O urina manak nagpapamil de yili haibidine. Nupi haibisidi mabu sangmukanba nupagi hekto igalidana. Uri haibisiga nupiga sangdamne. Aduga pamil sinane. Ngaiko. Pamil haisibu kaino khangrona. Khangi upal ni kaino upambi. Adu phawdi khangboire. Aduni ngasagi pamil haisina nupaga sangdamnaba. Mabu takpa kanba tanaba kanba nupa haisidi adum nakna loinarabagumani. Aduni uri sumaga nakna hoba upaladada adum yatro. Aduna anise changdan naribane. Ado tawang lemba. Nupi na pamil oibadi yadra. Nupa na uri oiba. Nupi na khanjaba, nupi na tanazaba sulay kaino. Ado khoi bani di nang na uri oiro. Ko ay na pamil oigiba. Nanagta lingda na huraga ato laigi. Nang na yelao. Ado oiradi nang siya
ꯑꯩꯒꯤ ꯑꯗꯨꯝ ꯑꯣꯏꯔꯅꯤ ꯅꯪꯅ ꯄꯥꯃꯦꯜꯒ ꯑꯣꯏꯔꯗꯤꯅꯦ ꯂꯥꯞꯅꯒ ꯍꯧꯈꯤꯗꯧ ꯃꯥꯜꯂꯤ 이씨, 호이네. 옛자리니나 까다 땅잡이 우리금. hinganbi oibu narum thopna. Ngaiko, nang selido, amta lokthoro. 이 ꯀꯩ ꯍꯥꯏꯕꯗꯨꯅ ꯉꯥꯎꯕ꯭ꯔꯅ ꯃꯤꯅ ꯇꯥꯔ ꯀꯩ ꯈꯟꯗꯣꯏꯅꯣ ꯑꯗꯨꯕꯣ Natteda, aina seli sari siga 땅잡이 우리기 dialog tobuse. 이수수 신나다바 하이тай. aduna 피로시 온통나라가 빠져나 사나바나 파로이드로. 이바니 요와리세. 하, 따파면. Sana. Sana. Haima. Sana. Tadro sibo. Oh, Sana. ꯀꯩꯅꯣ ꯇꯥꯋꯥꯡꯂꯦꯝꯕ ꯅꯪꯅ ꯅꯨꯄꯤ ꯃꯈꯣꯜꯒ ꯑꯃꯨꯛ ꯑꯣꯜꯂꯛꯏꯗꯨꯅ Sana. Nangbu numit tadore hogolo haimi. Tummira karino mana nukmi-nukmiga tawrisibo. Hawdokpa na tade. ꯀꯩꯅꯣ ꯃꯤ ꯅꯨꯄꯤ ꯃꯈꯣꯜꯗꯒ ꯑꯃꯨꯛ ꯀꯧꯔꯛꯏꯗꯨꯕꯣ Haima. Ngauridana ai chasidia. Tawrisi yenguko. Masidi kanararoi. ꯑꯁ ꯀꯩꯅꯣ ꯏꯃꯥ ꯉꯥꯎꯕ꯭ꯔꯣ ꯃꯤ ꯇꯨꯝꯃꯤꯉꯩꯗꯕꯨ ꯏꯁꯤꯡ ꯊꯤꯖ ꯂꯩꯗꯨꯕꯣ ꯑꯊꯣꯡ ꯌꯥꯝ ꯆꯥꯗꯤ ꯏꯃꯥ ꯅꯪꯁꯦ ꯅꯣꯡꯕꯨꯗꯤ ꯉꯥꯎꯔ ꯆꯠꯈꯤꯕ ꯁꯣꯏꯗ꯭ꯔꯕꯅꯤ ꯑꯩ ꯇꯨꯝꯃꯤꯀꯥꯟꯗ ꯁꯤꯔꯥꯟ ꯇꯨꯔꯥꯟ ꯇꯧꯕꯤꯗꯅ Yengunise. Managa achum sadana tawrise. Hai. Nasaktu yeningde. Numit tadorabani ne hojikse. Khongam khuramgi ising wasingga soksilabro. Hogolo. Thulao ko. ꯑꯁ ꯃꯪ ꯑꯣꯏꯔꯦ ꯍꯧꯖꯤꯛꯀꯤꯗꯣ ꯆꯥꯛꯏ ꯁꯩꯇ ꯑꯣꯏꯕ ꯃꯪ ꯑꯣꯏꯔꯁꯨ ꯇꯞꯄꯗꯤ ꯃꯄꯨꯡ ꯐꯥꯅ ꯅꯨꯡꯁꯤ ꯋꯥꯔꯤ ꯁꯥꯟꯅꯕ ꯍꯦꯛ ꯐꯪꯍꯧꯗꯦꯃꯤ ꯐꯠꯇꯦ ꯑꯩꯈꯣꯏ ꯃꯥꯁꯦ ꯑꯩ ꯐꯠꯇꯦ ꯍꯥꯏꯕꯒ ꯌꯥꯕ ꯅꯠꯇꯦ ꯑꯩꯈꯣꯏ ꯃꯥꯁꯦ ꯍꯧꯖꯤꯛ ꯃꯣꯏ ꯍꯜꯂꯛꯄ ꯃꯇꯝ ꯑꯣꯏꯔꯦ ꯃꯪꯅꯒ ꯌꯥꯕ ꯅꯠꯇꯦ ꯇꯥꯏꯕꯪꯗ ꯎꯗꯣꯔꯝꯃꯤ ꯀꯥꯟꯗꯦ ꯃꯥꯏ ꯇꯥꯊꯣꯛꯈꯤꯒꯦ ꯈꯔ ꯀꯤꯔꯒ ꯅꯥꯆꯣꯝ ꯑꯃ ꯆꯤꯟꯁꯤꯜꯂꯒ ꯁꯅꯥꯕꯨꯟ ꯄꯥꯏꯔꯒ ꯍꯦꯛꯇ ꯊꯣꯛꯈ꯭ꯔꯒꯦꯗ ꯀꯌꯥ ꯇꯥꯟ ꯆꯥꯅꯅ ꯍꯧꯗꯣꯛꯄꯤꯔꯛꯏꯅꯣ ꯑꯩꯈꯣꯏ ꯃꯥꯁꯦ 이따오! 오, 이따오! 따님 기다려다 서있다. 우라오고 타라오고 와봐. 이씨, 레호르게로 와도 얘가 짝크라게 돈다. 나때 이따. 낭 짝크라데 아이디 감독네. 이 돈다 라쿠수 하이로이. 람비 감수 강드나 이디야. 카이노 강디에보. 오, 레호로 어두디. Malangbana haidu yakro kaidoge. Nangna khali wakhanda kaisu oiroi. Natom chakna leiraga kaidodorige. Masada haisisu yadi nang doriba. Adui serupudine malangbana haidu yakro. Hey ꯆꯠꯂꯨꯀꯣ ꯑꯝꯇ ꯆꯠꯂꯨꯀꯣ ꯁꯛꯃꯛꯅ ꯇꯤꯟ ꯃꯥꯟꯕꯅꯦ ꯃꯀꯣꯛ ꯃꯔꯨ ꯏꯆꯥꯎ ꯆꯥꯎꯈꯩ ꯅꯪ ꯍꯦꯛ ꯀꯣꯏꯅꯣ Is hoi bema. Aikhoi khangnajaba leijaiye. Tin mali kai. Kai tinno adude nangna mali haido. ꯅꯪ ꯈꯪꯉꯣꯏ ꯂꯩ ꯇꯤꯟ ꯑꯃ Tawanglembo hoi lai he. ꯑꯩꯗꯤ ꯉꯁꯥꯏꯅ ꯈꯪꯉꯤ ꯃꯣꯏ ꯊꯦꯡꯅꯔꯅꯤ ꯁꯤ 그이동 어시디 람비 태네펌 자가시 오나이다. 나때니 레이마 낭부 나이가 먹대드나 랑린가 홍너르가 ngaho 숨 락바 호라미로. ꯑꯁ ꯇꯥꯊꯋꯥꯟ ꯇꯥꯅꯤꯡꯗꯦꯗ ꯃꯤ ꯊꯕꯛ ꯆꯠꯆꯕꯅꯦ ꯑꯩꯈꯣꯏ Mani ta thawan. Aikhoi sanai be magi thabak aruba ama chatta yada chatliye. 소록답이 수록드다 레이드는 낭아마 하이로 수마토 공쿠먹더니 수록 얌빠미 낭 누빠암 비비레다우니 아이쿠이 마카 탕박이 동비색도 낭기 셈비레다우니 누삐 이모고 레르디 아레드나 모이 뭉도 혹시도 마이레리브니 셀투 마이레 빠이크라바 아두다 레이드이 낭 ꯀꯔꯤ ꯍꯨꯏ ꯍꯔꯧꯕ ꯃꯨꯟꯗꯕ ꯃꯥꯟꯕ ꯅꯨꯄꯤ ꯐꯪꯗꯕ ꯅꯨꯄꯥꯗꯨꯕꯨ ꯑꯩꯒꯤ ꯁꯦꯝꯕꯤꯒꯦ ꯀꯥꯏ ꯅꯪꯉꯦ ꯆꯠꯁꯤꯂꯣ 망어 또는 티그레다 무시기는 비미사세 에이 티잉이라고 셀세 이따 낭부 하이슈 하이버니 레이머시고 실로든 뻔모드로 아숙파자 망앙시부 미기 오이키비다
ꯑꯁ ꯍꯧꯔꯛꯑꯕ ꯅꯪꯒꯤ ꯋꯥꯊꯤꯗꯣ ꯑꯃꯨꯛ ꯋꯥꯊꯤ ꯅꯠꯇꯦ ꯉꯁꯤꯗꯤ ꯅꯪ ꯑꯁꯦꯡꯕ ꯑꯃ ꯍꯥꯏꯌꯨꯅꯦ ꯁꯅꯥ ꯂꯩꯃꯁꯤ ꯑꯇꯣꯞꯄ ꯅꯨꯄꯥꯒ ꯀꯣꯏꯈ꯭ꯔꯗꯤ ꯅꯪ ꯌꯦꯡꯕ ꯉꯝꯒꯗ꯭ꯔꯕ ꯍꯥ ꯉꯝꯒꯗ꯭ꯔꯕ ꯏꯇꯥꯎ ꯑꯩꯁꯨ ꯃꯤꯅꯤ ꯊꯃꯣꯏ ꯄꯥꯜꯂꯤꯅꯤ ꯃꯥꯅ ꯇꯧꯔꯤꯕ ꯃꯑꯣꯡ ꯃꯇꯧꯁꯦ ꯑꯩꯁꯨ ꯈꯪꯗꯕ ꯅꯠꯇꯦ ꯈꯪꯉꯤ ꯃꯥꯅ ꯅꯣꯡꯃꯇ ꯏꯪꯒꯤꯠ ꯑꯃ ꯄꯤꯗ꯭ꯔꯁꯨ ꯋꯥꯍꯩꯅ ꯍꯥꯏꯗ꯭ꯔꯁꯨ ꯃꯥꯅ ꯎꯠꯂꯤꯕ ꯃꯇꯧꯗꯨꯅ ꯂꯣꯏꯅ ꯈꯪꯉꯤ ꯑꯗꯨꯕꯨ ꯀꯩꯗꯧꯔꯕ ꯅꯠꯇꯦ ꯑꯗꯨꯕꯨ ꯀꯩꯗꯧꯔꯒꯦꯕ ꯅꯣꯡꯃꯒꯤ ꯆꯔꯥ ꯑꯁꯤ ꯐꯥꯎꯕ ꯋꯥꯅ ꯍꯣꯠꯅꯔꯒ ꯆꯥꯔꯤ ꯅꯣꯡ ꯐꯥꯗꯣꯛꯁꯨ ꯍꯦꯛ ꯏꯃꯥꯏꯁ ꯆꯥꯗꯅ ꯇꯣꯛꯄꯁꯨ ꯌꯥꯎꯏ ꯑꯁꯤꯒꯨꯝꯕ ꯄꯨꯟꯁꯤ ꯃꯍꯤꯡꯁꯤꯗ ꯑꯩ ꯃꯤꯒꯤ ꯃꯆꯥꯗꯨꯕꯨꯁꯨ ꯆꯤꯡꯁꯤꯜꯂꯒ ꯋꯥꯍꯟꯅꯤꯡꯗꯦ ꯃꯥꯒꯤ ꯅꯨꯡꯉꯥꯏꯕ ꯂꯝꯕꯤ ꯊꯤꯖꯈꯤꯁꯅꯨꯗ ꯃꯥꯒꯤ ꯅꯨꯡꯉꯥꯏꯕ ꯂꯝꯕꯤ ꯍꯥꯏꯔꯤꯁꯦ ꯑꯇꯩ ꯅꯠꯇꯦꯅꯦ ꯏꯇꯥꯎ ꯅꯪꯒ ꯆꯠꯃꯤꯟꯅꯕ ꯄꯨꯟꯁꯤ ꯂꯝꯕꯤꯗꯨꯅꯤꯅꯦ ꯌꯦꯡꯉꯨ ꯃꯉꯥꯎ ꯈꯔ ꯊꯤꯖꯔꯁꯨ ꯃꯉꯣꯟꯗ ꯇꯥꯟꯅꯔꯤꯕ ꯅꯨꯄꯥ ꯃꯌꯥꯝꯗꯣ ꯃꯥ ꯑꯃꯠꯇ ꯀꯣꯏꯕ꯭ꯔꯥ ꯑꯝꯇ ꯌꯦꯡꯉꯨꯅꯦ ꯃꯥꯅ ꯀꯅꯥ ꯍꯟꯅ ꯌꯦꯡꯗ꯭ꯔꯤꯕꯗꯣ ꯀꯅꯥꯒꯤꯗꯃꯛꯅꯣ ꯅꯪ ꯈꯪꯗ꯭ꯔꯣ ꯑꯁ ꯌꯥꯔꯦꯁꯦ ꯁꯤ ꯋꯥꯁꯤ ꯇꯣꯛꯑꯁꯦ ꯑꯩꯁꯨ ꯈꯟꯖꯜꯂ ꯀꯣꯛꯁꯦ ꯁꯥꯒꯦ ꯇꯧꯋꯦꯕ ꯑꯩ ꯌꯨꯝ ꯀꯩ ꯄꯥꯟꯕꯒꯤ ꯋꯥꯈꯜꯒ ꯇꯧꯗ꯭ꯔꯦ ꯏꯇꯥꯎ ꯏꯁꯥ ꯐꯥꯎ ꯍꯤꯡꯕꯣꯏ ꯍꯤꯡꯗꯕꯣꯏ ꯇꯧꯔꯤꯉꯩꯁꯤꯗ ꯑꯩ ꯑꯗꯨꯒꯨꯝꯕꯗꯣ ꯑꯝꯇ ꯆꯪꯗ꯭ꯔꯦ ꯆꯪꯉꯣꯏ ꯅꯪ ꯆꯪꯉꯣꯏꯕ ꯑꯋꯣꯛꯄ ꯋꯥ ꯑꯐꯕ ꯑꯃꯠꯇ ꯍꯥꯏꯔꯕꯗꯤ ꯅꯪ ꯁꯨꯡꯆꯪ ꯆꯪꯉꯣꯏꯕ ꯁꯛꯃꯛꯅꯦ ꯁꯅꯥ ꯅꯪꯁꯦ ꯅꯨꯡꯁꯤꯗꯕꯗꯤ ꯅꯠꯇꯦ ꯑꯗꯨꯕꯨ ꯑꯩꯒꯤ ꯄꯨꯟꯁꯤ ꯃꯍꯤꯡꯁꯤꯅ ꯊꯧꯅꯥ ꯐꯅ ꯅꯪꯕు ꯑꯩꯒꯤꯅꯤ ꯍꯥꯏꯅ ꯀꯟꯁꯤꯟꯖꯕꯗꯤ ꯉꯝꯗꯦ ꯅꯪꯕꯨ ꯋꯥꯅ ꯍꯤꯡꯅꯅꯕ ꯄꯨꯟꯁꯤ ꯃꯍꯤꯡ ꯑꯗꯨꯒꯤꯗꯃꯛ ꯅꯪꯉꯣꯟꯗ ꯅꯨꯡꯁꯤ ꯑꯁꯥ ꯄꯤꯔꯨꯔꯒ ꯀꯩꯗꯧꯅꯤ ꯅꯪ ꯅꯨꯡꯉꯥꯏꯅ ꯂꯩꯖꯈꯣꯗ ꯇꯥꯋꯥꯡꯂꯦꯝꯕ ꯅꯪꯅ ꯀꯔꯝ ꯀꯥꯟꯗ ꯑꯩꯒꯤ ꯊꯃꯣꯏꯕꯨ ꯃꯁꯛ ꯈꯪꯕꯤꯔꯛꯀꯅꯤ ꯑꯩꯁꯦ ꯋꯥꯗꯤ ꯌꯥꯝ ꯋꯥꯔꯕꯅꯤ ꯀꯥꯏꯅꯈꯤꯕ ꯅꯨꯡꯁꯤꯕꯗ ꯋꯥꯏ ꯍꯥꯏꯅꯔꯤꯕꯗꯣ ꯑꯩꯒꯤ ꯐꯣꯡꯗꯣꯛꯇꯕ ꯅꯨꯡꯁꯤꯕꯁꯤꯗꯒꯤ ꯍꯦꯟꯅ ꯋꯥꯕ ꯖꯥꯠꯂ ꯏꯁꯣꯔ ꯏꯕꯨꯡꯉꯣ ꯑꯩ ꯃꯥꯒ ꯊꯨꯡꯅꯍꯟꯕꯤꯌꯨ ꯍꯥꯏꯅꯁꯨ ꯅꯤꯖꯔꯣꯏ ꯑꯗꯨꯕꯨ ꯑꯃꯨꯛꯇꯪꯗꯤ ꯑꯩꯒꯤ ꯄꯨꯛꯅꯤꯡ ꯋꯥꯈꯜꯁꯦ ꯎꯍꯟꯕꯤꯌꯨ ꯈꯪꯍꯟꯕꯤꯌꯨꯀꯣ ꯅꯨꯡꯁꯤꯕꯗꯤ ꯁꯤ ꯌꯧꯅ ꯃꯥꯁꯦ ꯅꯨꯡꯁꯤꯔꯤ ꯑꯁꯨꯛ ꯅꯨꯡꯁꯤꯕꯁꯦ ꯃꯥꯒꯤ ꯃꯐꯝꯗꯗꯤ ꯅꯣꯡꯃꯇ ꯍꯦꯛ ꯅꯨꯡꯁꯤ ꯍꯥꯏꯕ ꯋꯥꯍꯩꯁꯦ ꯐꯣꯡꯗꯣꯛꯀꯦ ꯉꯝꯗ꯭ꯔꯤꯕꯁꯤꯅ ꯀꯔꯤꯒꯤꯅꯣ ꯑꯁ ꯑꯩ ꯀꯣꯛꯀꯁꯤ ꯄꯨꯕ ꯉꯝꯃꯛꯇ꯭ꯔꯦ ꯁꯣꯔꯣꯛ ꯇꯥꯈꯤꯕ ꯁꯣꯏꯔꯔꯣꯏ ꯑꯩ ꯀꯥꯟꯅꯗꯦꯗ ꯑꯩꯅ ꯑꯍꯤꯡ ꯇꯨꯝꯗꯈꯩ ꯈꯪꯕꯤꯗꯕ ꯅꯨꯡꯁꯤꯕꯗ ꯂꯨꯞ ꯂꯩ ꯃꯤꯅ ꯁꯨꯝ ꯈ꯭ꯔꯣ ꯈ꯭ꯔꯣ ꯅꯥꯀꯣꯛꯇꯅ ꯇꯨꯝꯂꯝꯗꯣꯏꯅꯤꯀꯣ ꯇꯨꯝꯒꯦꯗꯍꯦ ꯀꯥꯟꯅꯗꯦ ꯑꯃꯨꯛꯇꯪ ꯐꯪꯖꯕ ꯃꯄꯣꯛ ꯑꯁꯦ ꯅꯪꯒꯤꯅꯤ ꯈꯪꯉꯨ ꯅꯪꯒꯤꯅꯤꯅꯦ ꯑꯩꯒꯤ ꯊꯃꯣꯏ ꯄꯨꯛꯅꯤꯡꯅ ꯅꯤꯡꯖꯕ ꯆꯤꯡꯖꯥꯎꯒꯨꯝ ꯂꯦꯡꯖꯔꯣꯏ ꯀꯩꯗꯧꯅꯨꯡ ꯄꯣꯛꯄꯒꯤ ꯃꯍꯩꯕꯨ ꯌꯥꯟꯖꯒꯦ ꯏꯁ ꯃꯣꯟꯗꯥꯁꯦ ꯑꯔꯣꯏꯕꯤꯅꯤꯅꯦ ꯍꯥ ꯌꯦꯅꯤꯡꯊ ꯂꯥꯛꯏ ꯏꯇꯥ ꯊꯃꯣꯏꯁꯦ ꯍꯩꯅꯝ ꯂꯩꯅꯝꯅ ꯌꯣꯝꯂꯦ ꯁꯤ ꯑꯣꯏꯔ ꯃꯥꯜꯂꯦꯀꯣ ꯃꯌꯥꯝꯅ ꯅꯨꯡꯁꯤꯕ ꯍꯥꯏꯅꯔꯤꯁꯦ ꯍꯩ ꯌꯦꯡꯅꯤꯡꯗꯦ ꯁꯛꯃꯛꯅꯦ ꯃꯁꯥꯗ ꯈꯪꯍꯟꯁꯦ ꯍꯥꯏꯁꯦ ꯍꯥꯏꯗꯤ ꯌꯥꯗꯦ ꯅꯇꯣꯝꯇ ꯑꯗꯨꯃꯥꯏꯅ ꯑꯗꯨꯝ ꯇꯧ ꯂꯩꯕꯗꯨꯅ ꯑꯣꯏ ꯌꯥꯗꯧꯔꯤꯕ꯭ꯔꯕ ꯅꯪ ꯂꯥꯡꯂꯦꯟ ꯑꯩꯁꯦ ꯅꯨꯄꯤ ꯑꯗꯨꯛ ꯍꯥꯛꯅ ꯏꯀꯥꯏ ꯈꯪꯗꯕꯤꯗꯤ ꯑꯩ ꯑꯣꯏꯅꯤꯡꯗꯦ ꯊꯃꯣꯏꯗ ꯐꯥꯎꯔꯛꯄ ꯅꯨꯡꯁꯤꯕꯁꯤꯈꯛ ꯅꯝꯁꯤꯟꯕ ꯉꯝꯗꯕꯅꯤ ꯑꯗꯨꯕꯨ ꯄꯤꯌꯨ ꯍꯥꯏꯅ ꯅꯤꯔꯨꯒꯦꯗꯤ ꯑꯩ ꯈꯟꯗꯦ ꯅꯨꯡꯁꯤꯕꯕꯨ ꯑꯩꯅ ꯅꯪ ꯅꯨꯡꯁꯤ ꯅꯪꯅꯁꯨ ꯑꯩꯕꯨ ꯅꯨꯡꯁꯤꯌꯨ ꯍꯥꯏꯕ ꯌꯥꯕ꯭ꯔꯅꯦ ꯆꯨꯝꯅ ꯈꯛꯀꯤ ꯃꯥꯕꯨ ꯅꯨꯡꯁꯤꯖꯕ ꯎꯖꯅꯤꯡꯕ ꯈꯛꯇꯅꯤ ꯃꯥꯅ ꯑꯩ ꯅꯨꯡꯁꯤꯕ ꯅꯨꯡꯁꯤꯗꯕ ꯑꯩ ꯊꯣꯏꯗꯣꯛꯅ ꯈꯟꯗꯦꯗ ꯍꯩ ꯅꯨꯡꯁꯤ ꯑꯣꯖꯥ ꯆꯥꯛ ꯊꯤꯔꯦꯅꯦꯍꯦ ꯃꯥ ꯈꯪꯉꯦ ꯇꯤꯕꯨꯟ ꯅꯥꯕꯨꯟ ꯃꯥꯟꯕꯤꯁꯤꯗꯤ ꯇꯧꯔꯤꯁꯤ ꯌꯦꯡꯉꯨꯅꯦ ꯃꯁꯤ ꯁꯛꯃꯛꯅꯦ ꯍꯥꯏ ꯂꯥꯡꯂꯦꯟ ꯆꯪꯃꯤꯟꯅꯔꯛꯎꯀꯣ ꯈꯔ ꯆꯥꯃꯤꯟꯅꯔꯨ ꯂꯥꯛꯑꯣ ꯂꯥꯛꯑꯣ ꯆꯥ ꯈꯔ ꯆꯥꯔꯨꯈꯤꯁꯦ ꯑꯗꯨꯒ ꯆꯠꯂꯁꯤ ꯅꯪꯒꯤ ꯂꯪ ꯂꯩꯕ ꯍꯥꯏꯗꯣ
ꯑꯗꯨꯗꯤ ꯀꯌꯥꯝ ꯀꯨꯏꯅꯗꯤ ꯂꯩꯔꯛꯄ ꯇꯥꯔꯦ ꯉꯁꯤ ꯆꯠꯂꯒ ꯇꯥꯎ ꯏꯃꯥꯅ ꯍꯥꯏꯕꯗꯗꯤ ꯏꯇꯩꯃꯒꯤ ꯂꯨꯍꯣꯡꯕꯗꯣ ꯊꯥ ꯃꯈꯥꯏ ꯈꯔ ꯍꯦꯜꯂꯞꯇꯤ ꯋꯥꯠꯂꯤ ꯍꯥꯏ ꯑꯗ ꯃꯥꯡꯇꯣꯟꯒꯤ ꯃꯆꯥꯅꯨꯄꯥꯁꯨ ꯌꯥꯎꯗꯦ ꯃꯝꯌꯥꯏꯒꯤ ꯃꯆꯥꯅꯨꯄꯥꯁꯨ ꯑꯃꯈꯛꯇꯅꯤꯅ ꯊꯕꯛ ꯆꯦꯟꯊꯣꯛ ꯆꯦꯟꯁꯤꯟꯒꯤ ꯃꯤꯔꯣꯟ ꯀꯌꯥ ꯂꯩꯇꯕꯗꯨꯒꯤꯅꯤ ꯌꯨꯝ ꯀꯩꯁꯨ ꯂꯣꯏꯁꯤꯟ ꯈꯣꯠꯆꯤꯟꯗꯧꯕ ꯈꯔ ꯂꯩꯕ ꯃꯥꯜꯂꯤ ꯇꯥꯎ ꯐꯔꯦꯅꯦ ꯍꯣꯔꯦꯟꯗꯣ ꯑꯩ ꯈꯨꯟꯖꯤꯟ ꯐꯥꯎ ꯊꯤꯟꯗꯣꯛꯂꯒꯦ ꯊꯕꯛ ꯁꯨꯕꯗꯤ ꯆꯠꯇꯕ ꯌꯥꯗꯕꯅꯤ나 ꯃꯇꯝ ꯈꯔꯗꯤ ꯏꯇꯣꯝꯇ ꯆꯠꯄ ꯇꯥꯕꯅꯤꯅꯦ ꯇꯟꯗꯤ ꯇꯟꯈ꯭ꯔꯦꯗ ꯑꯁ ꯊꯥ ꯐꯥꯗꯧ ꯅꯠꯇꯦꯁꯦ ꯀꯌꯥꯝꯕꯨ ꯀꯨꯏꯅꯤꯒꯦ ꯐꯔꯦ ꯂꯥꯛꯑꯣꯁꯦ 이만은 싹 외래 하랍니다. 싹톡 미네오로세. 이따오! 오 이따오! ꯆꯠꯄꯒꯤ ꯊꯣꯛꯂꯛꯑꯕ ꯍꯥꯏꯕꯗꯨꯔꯣ ꯀꯔꯤꯅꯣ ꯀꯔꯤꯝꯇ ꯄꯨꯗꯕꯤ ꯆꯠꯇꯣꯏꯔꯣ ꯍꯥꯏꯁꯦ ꯑꯁ ꯊꯣꯛꯂꯛꯇꯦꯍꯦ ꯉꯁꯤ ꯆꯠꯂꯔꯣꯏ ꯇꯣꯛꯑꯦ ꯀꯌꯥ ꯃꯊꯣꯡ ꯆꯥꯗ꯭ꯔꯤꯅꯣ ꯌꯦꯡꯉꯨꯅꯤꯁꯦ ꯊꯕꯛꯀ ꯆꯠꯀꯗꯕꯁꯦ ꯂꯦꯞꯊꯣꯛꯇꯅ ꯊꯥ ꯑꯃ ꯎꯅꯔꯔꯣꯏꯗꯕꯅꯤ ꯀꯥꯏꯅ ꯆꯥꯛꯀꯁꯤ ꯀꯣꯛꯁꯜꯂꯨꯗꯅ ꯇꯧꯔꯦ ꯑꯗꯨꯒ ꯏꯔꯦꯝ ꯂꯦꯝꯅ ꯆꯠꯂꯔꯣꯏ ꯁꯛꯃꯛꯅꯦ ꯑꯩ ꯌꯨꯕꯤ ꯑꯁꯣꯏ ꯃꯥꯟꯕ ꯉꯥꯡꯁꯤ ꯇꯥꯀꯣ ꯑꯣ ꯍꯥꯏꯔꯣ ꯇꯥꯔꯒꯦ ꯃꯈꯥ ꯂꯩꯀꯥꯏꯒꯤ ꯆꯦꯛꯂꯥꯎꯕꯤ ꯍꯣꯏꯒꯤ ꯃꯆꯤꯅ ꯑꯃ ꯇꯦꯛꯈꯤꯕ ꯁꯟ ꯂꯥꯕꯗꯣ ꯃꯥꯟꯕꯧ ꯁꯛꯃꯛꯅꯦ ꯀꯔꯤꯅꯣꯃꯦ ꯍꯥꯏꯗꯣ ꯍꯥꯏꯔꯣꯕ ꯃꯃꯜ ꯀꯥꯍꯜꯂꯤꯕ ꯀꯥꯏꯗꯨꯔꯣ ꯉꯁꯥꯏꯗꯣ ꯅꯪꯅ ꯌꯨꯝꯗ ꯉꯥꯏꯍꯥꯛ ꯆꯠꯂꯨꯈꯤꯒꯦ ꯅꯨꯃꯤꯗꯥꯡ ꯋꯥꯏꯔꯝ ꯑꯩ ꯆꯠꯂꯝꯗꯥꯏꯗ ꯂꯥꯛꯀꯦ ꯍꯥꯏꯔꯝꯕ ꯆꯠꯈꯤꯕꯗꯣ ꯑꯗꯨꯒꯤ ꯃꯇꯨꯡ ꯆꯠꯅꯕꯅ ꯀꯩꯀꯩ ꯂꯣꯏꯁꯤꯟꯕ ꯍꯧꯕꯩꯗꯨꯗ ꯏꯃꯥꯅ ꯈꯪꯉꯥꯏ ꯍꯥꯏꯔꯦ ꯉꯁꯤꯗꯣ ꯃꯄꯟ ꯄꯥꯜꯂꯝꯃꯤ ꯀꯥꯎꯋꯦꯅ ꯑꯗꯨꯒꯤ ꯐꯠꯇ꯭ꯔꯦ ꯍꯌꯦꯡ ꯑꯣꯏꯅ ꯆꯠꯂꯣꯅ ꯑꯗꯨꯒꯤꯅꯤ ꯑꯣ ꯑꯗꯨꯒꯤ ꯑꯣꯏꯔꯦꯀꯣ ꯐꯔꯦꯅꯦ ꯉꯁꯤꯗꯤ ꯄꯥꯈꯪꯅꯤ ꯅꯤꯡꯁꯤꯡꯕ ꯑꯣꯏꯅ ꯍꯋꯥ ꯆꯥꯕ ꯆꯠꯂꯨꯁꯤ ꯀꯩꯅꯣ ꯊꯕꯛ ꯑꯗꯨꯅ ꯁꯨꯝ ꯇꯧꯔꯤꯉꯩꯗ ꯄꯥꯈꯪꯒꯤ ꯅꯨꯡꯉꯥꯏꯕ ꯀꯥꯏꯁꯦ ꯂꯣꯏ ꯀꯥꯜꯂꯒ ꯆꯠꯈꯤꯗꯧꯔꯤꯅꯦ ꯑꯩꯈꯣꯏꯗꯤ ꯁꯦ ꯅꯪ ꯉꯥꯛꯇꯪ ꯐꯝꯃꯝꯃꯣ ꯑꯩ ꯃꯥꯏ ꯐꯠ ꯇꯥꯔꯨꯈꯤꯒꯦ ꯑꯗꯨꯒ ꯐꯨꯔꯤꯠ ꯑꯃ ꯂꯤꯠꯁꯤꯜꯂꯛꯀꯦ ꯂꯩꯀꯥꯏ ꯀꯣꯏꯔꯨꯁꯤꯀꯣ ꯑꯁ ꯀꯦꯒꯁꯨ ꯀꯦꯅꯤꯡꯉꯤ ꯃꯥꯜꯂꯦ ꯁꯛꯇꯥꯗꯨꯒ ꯑꯁꯤꯗꯤ ꯇꯥꯋꯥꯡ ꯂꯦꯝꯕ ꯍꯣꯏꯗꯣ ꯊꯕꯛ ꯆꯠꯇ꯭ꯔ ꯃꯥꯜꯂꯦꯀꯣ ꯃꯁꯥꯒ ꯉꯝꯗ꯭ꯔꯖꯥꯠ ꯃꯤꯅ ꯊꯕꯛ ꯆꯠꯄ ꯆꯠꯇꯕꯁꯦ ꯅꯪꯅ ꯂꯣꯏ ꯈꯪꯕꯁꯦ ꯉꯥꯏꯔꯦ ꯅꯪ ꯎꯗ꯭ꯔꯤꯉꯩꯗ ꯆꯠꯂꯝꯃꯗꯤ ꯀꯃꯥꯏ ꯇꯧꯕ ꯅꯠꯇ꯭ꯔꯒ ꯑꯗꯨꯝ ꯁꯦꯟꯅꯔ ꯂꯩꯔꯕ ꯅꯪꯒꯤꯁꯦ ꯌꯥꯔꯦ ꯏꯕꯦꯝꯃ ꯁꯦꯟꯅꯕꯩ ꯋꯥ ꯅꯠꯇꯦ ꯎꯗꯕꯗꯨꯗ ꯁꯨꯝ ꯍꯥꯏꯕꯩ ꯋꯥꯅꯤ ꯅꯣꯏꯅ ꯍꯦꯛꯇ ꯍꯦꯟꯖꯤꯜꯂꯛꯀꯅꯤꯕ ꯇꯥ ꯊꯋꯥꯟꯒ ꯅꯣꯏ ꯑꯅꯤꯁꯤ ꯑꯦ ꯅꯪꯅ ꯍꯥꯏꯒꯨꯝꯃꯗꯅ ꯊꯕꯛ ꯆꯠꯇ꯭ꯔ ꯃꯥꯜꯂꯦꯍꯦ ꯃꯁꯥꯒ ꯌꯥꯝ ꯅꯥꯟꯅ ꯂꯥꯛꯑꯦ ꯇꯣ ꯑꯥꯗ ꯍꯦꯟꯖꯤꯜꯂꯦꯕꯨꯗꯤ ꯍꯥꯏꯔꯛꯑꯅꯤ ꯑꯗꯨ ꯑꯣꯏꯔꯁꯨ ꯅꯪꯅ ꯍꯥꯏꯍꯟꯕꯅꯦ ꯅꯪꯅ ꯁꯦꯟꯅꯕꯗꯨꯅꯕꯨ ꯊꯕꯛ ꯆꯠꯇꯦꯒ ꯈꯪꯉꯤꯗꯨꯅꯤ ꯅꯪꯅ ꯌꯥꯔꯦ ꯂꯥꯡꯂꯦꯟ ꯇꯥꯅꯤꯡꯗ꯭ꯔꯦ ꯌꯧꯁꯤꯜꯂꯛꯏ ꯀꯩꯅꯣ ꯅꯪ ꯉꯥꯡꯉꯤ ꯃꯌꯥꯝꯗꯨꯕꯣ ꯑꯥꯏ ꯇꯟꯖꯥ ꯈꯪꯕꯤ ꯏꯆꯜꯅꯤꯅ ꯍꯧꯔꯛꯑꯕ ꯇꯥ ꯊꯋꯥꯟ ꯃꯤ ꯑꯩꯈꯣꯏꯗꯤ ꯀꯩꯊꯦꯜ ꯆꯠꯆꯔꯨꯕꯅꯤ ꯑꯩꯅ ꯍꯥꯏꯕꯁꯤꯗ ꯄꯥꯜꯂꯤꯔꯕ ꯅꯠꯇꯦꯅꯦ ꯂꯝꯕꯤꯁꯤꯗ ꯂꯥꯛꯏꯁꯦ ꯂꯥꯡꯂꯦꯟꯒ ꯅꯈꯣꯏ ꯑꯅꯤꯗꯤ ꯁꯨꯔꯤ ꯑꯗꯨꯒ ꯅꯪꯅ ꯁꯠꯀ ꯈꯨꯝꯃꯛꯏꯁꯤ ꯑꯩꯅ ꯀꯩꯅꯣꯝ ꯈꯜꯂꯣꯏ ꯍꯥꯏꯁꯦ ꯍꯦꯛꯇ ꯉꯝꯗꯕ ꯑꯩ ꯊꯋꯥꯟ ꯑꯩꯁꯤ ꯅꯣꯏꯒ ꯋꯥꯔꯤ ꯑꯝꯇ ꯁꯥꯟꯅꯅꯤꯡꯕꯅꯦ ꯅꯣꯏ ꯊꯕꯛꯇꯨꯕꯨ ꯀꯃꯥꯏꯅ ꯇꯧꯔꯤꯒꯦ ꯑꯩꯁꯨ ꯊꯕꯛ ꯑꯃ ꯂꯣꯏꯈꯤꯕꯗꯒꯤ ꯉꯥꯎꯆꯅ ꯂꯩꯔꯦꯅꯦ ꯑꯩꯈꯣꯏꯗꯤ ꯁꯨꯔꯒ ꯆꯥꯕꯅꯤꯗꯣ ꯑꯣ ꯋꯥꯔꯤ ꯁꯥꯟꯅꯁꯤ ꯇꯥꯇꯣꯝꯕ ꯑꯩ ꯂꯥꯛꯀꯦ ꯏꯇꯥꯎ ꯁꯦ ꯑꯩ ꯇꯥꯇꯣꯝꯕꯒ ꯋꯥꯔꯤ ꯑꯃꯇꯪ ꯐꯠ ꯂꯥꯎ ꯁꯥꯟꯅꯔꯨꯒꯦ ꯅꯪꯁꯨ ꯂꯥꯛꯎꯀꯣ ꯇꯥꯋꯥꯡ ꯂꯦꯝꯕ ꯊꯕꯛ ꯆꯠꯇ꯭ꯔꯕꯣ ꯉꯁꯤꯗꯤ ꯑꯧ ꯆꯠꯇ꯭ꯔꯦ ꯉꯁꯤꯗꯤ 이제 나래 너희 반응 너무 높이다 라하웨 이마보는 낭다 텔치 볶음만케 이제 서나 호이다가 레브리 우초드나 미가이 볶음만레나 하레 아들 낭 티발라이네 낭 팅나라보니나 아이샤나 바찰래 사나레마 낭디 통가시 역도래 정하우로거 아이미가 해외 하이세 잘라게 이바니소 꾸이만 크랭 ngasi디 Tawang Lemba, ay sali ko. Hoy. ꯇꯥꯋꯥꯡ ꯂꯦꯝꯕ ꯉꯁꯤ ꯊꯕꯛ ꯆꯠꯇ꯭ꯔꯗꯤ ꯀꯩꯗꯧꯔꯒꯦ ꯑꯩꯗꯤ ꯑꯅꯥ ꯑꯌꯦꯛꯀ ꯌꯥꯎꯈ꯭ꯔꯕꯅ ꯈꯜꯂꯨꯔꯦ ꯌꯥꯎꯗꯦꯗ ꯊꯕꯛ ꯑꯃ ꯂꯩꯕ ꯑꯗꯨꯒꯤꯅꯤ ꯑꯗꯣ ꯁꯅꯥꯂꯩꯃ ꯑꯩ ꯅꯉꯣꯟꯗ ꯉꯁꯤꯗꯤ ꯋꯥ ꯈꯔ ꯍꯥꯏꯒꯦ ꯍꯣꯏ ꯍꯥꯏꯌꯨ
ꯅꯪ ꯂꯥꯟꯅꯗꯤ ꯂꯧꯒꯅꯨ ꯑꯩ ꯁꯦꯡꯅ ꯑꯗꯨꯝ ꯍꯥꯏꯔꯒꯦ ꯅꯪꯅ ꯈꯜꯂꯤꯕ ꯋꯥꯈꯜꯗꯣ ꯍꯣꯡꯗꯣꯛꯑꯣ ꯀꯩꯅꯣ ꯍꯥꯏꯁꯦ ꯑꯩ ꯒ꯭ꯌꯥꯟ ꯇꯥꯗ꯭ꯔꯦꯕꯣ ꯁꯅꯥ ꯂꯩꯀꯥꯏ ꯈꯨꯜꯁꯨ ꯑꯃꯠꯇꯗ ꯂꯩꯃꯤꯟꯅꯕꯅꯤ ꯅꯪꯒꯤ ꯋꯥꯈꯜꯗꯨꯅ ꯆꯝꯅ ꯑꯩꯕꯨ ꯅꯕꯨꯡꯒꯨꯝꯅ ꯈꯟꯕ ꯇꯝꯃꯨ ꯅꯪ ꯑꯩꯉꯣꯟꯗ ꯑꯁꯥ ꯊꯝꯒꯅꯨ ꯅꯪꯅ ꯈꯜꯂꯤꯕ ꯋꯥꯈꯜꯗꯣ ꯃꯅꯨꯡ ꯃꯄꯥꯟ ꯂꯣꯏꯅ ꯑꯩꯅ ꯈꯪꯉꯤ ꯃꯗꯣ ꯑꯣꯏꯔꯣꯏꯗꯕ ꯋꯥꯈꯜꯅꯤ ꯇꯥꯋꯥꯡꯂꯦꯝꯕ ꯑꯩꯕꯨ ꯇꯥꯋꯥꯡꯂꯦꯝꯕꯗ ꯀꯔꯤ ꯍꯥꯏꯈꯤꯕ ꯂꯩꯒꯦ ꯐꯔꯦ ꯇꯥꯋꯥꯡꯂꯦꯝꯕꯅ ꯍꯥꯏꯔꯕꯅꯤꯅ ꯑꯩꯁꯨ ꯋꯥ ꯈꯔ ꯍꯥꯏꯔꯒꯦ ꯉꯁꯤ ꯐꯥꯎꯕꯗ ꯑꯩꯅ ꯇꯥꯋꯥꯡꯂꯦꯝꯕꯗ ꯅꯨꯡꯁꯤ ꯍꯥꯏꯈꯤꯕ ꯂꯩꯕ꯭ꯔꯥ ꯑꯩꯅ ꯀꯣꯏꯇꯥꯟ ꯇꯥꯟꯅꯈꯤꯕ꯭ꯔꯥ ꯑꯩꯕꯨ ꯅꯨꯡꯁꯤꯕꯤꯌꯨ ꯍꯥꯏꯗꯨꯅ ꯑꯩꯅ ꯍꯥꯏꯈꯤꯕ꯭ꯔꯥ ꯀꯔꯤ ꯋꯥꯈꯜ ꯈꯜꯂꯒ ꯉꯁꯤ ꯑꯗꯨꯒꯤ ꯋꯥꯗꯣ ꯍꯥꯏꯔꯛꯂꯤꯕꯅꯣ ꯀꯔꯤ ꯋꯥꯈꯜꯗꯒꯤꯅꯣ ꯑꯩꯁꯨ ꯍꯥꯏꯔꯨꯔꯦ ꯑꯗꯨꯕꯨ ꯑꯩꯅ ꯍꯥꯏꯔꯤꯕꯁꯦ ꯑꯔꯥꯟꯕꯗꯤ ꯅꯠꯇꯦ ꯐꯔꯦ ꯆꯠꯂꯒꯦ ꯅꯪꯁꯨ ꯆꯠꯂꯣ ꯑꯝꯇ ꯉꯥꯏꯈꯣ ꯍꯥꯏꯅꯤꯡꯕ ꯈꯔ ꯍꯥꯏꯔꯝꯂꯒ ꯑꯩꯒꯤ ꯋꯥ ꯑꯝꯇ ꯇꯥꯗꯅ ꯆꯠꯈꯤꯕꯗꯤ ꯆꯨꯝꯕ꯭ꯔꯥ ꯅꯣꯡꯃꯗ ꯑꯩꯅ ꯇꯥꯋꯥꯡꯂꯦꯝꯕꯕꯨ ꯅꯨꯡꯁꯤ ꯍꯥꯏꯗꯨꯅ ꯏꯆꯦꯜꯁꯤꯅ ꯍꯥꯏꯈꯤꯕ ꯂꯩꯇꯦ ꯄꯤꯗꯕ ꯌꯥꯔꯣꯏ ꯍꯥꯏꯗꯨꯅ ꯅꯨꯡꯁꯤꯕ ꯅꯤꯈꯤꯕꯁꯨ ꯂꯩꯇꯦ ꯇꯥꯋꯥꯡꯂꯦꯝꯕꯅ ꯑꯄꯥꯝꯕ ꯂꯝꯕꯤꯗ ꯆꯠꯈꯤꯕꯗ ꯑꯩꯅ ꯊꯦꯡꯂꯛꯀꯗꯕꯁꯨ ꯂꯩꯇꯦ ꯊꯃꯣꯏꯁꯤꯅ ꯂꯣꯟꯅ ꯅꯨꯡꯁꯤꯖꯕꯁꯤꯕꯨ ꯅꯨꯡꯁꯤꯕ ꯌꯥꯔꯣꯏ ꯍꯥꯏꯗꯨꯅ ꯊꯤꯡꯂꯤꯕ ꯅꯪꯁꯤꯕꯨ ꯀꯔꯤꯅꯤ ꯍꯥꯏꯌꯨꯒꯦ ꯑꯩꯁꯤ ꯅꯨꯄꯤꯅꯤ ꯑꯩ ꯏꯁꯥꯅ ꯈꯪꯏ ꯅꯨꯄꯤ ꯑꯣꯏꯕꯒꯤ ꯏꯀꯥꯏꯕꯒꯤ ꯄꯜ ꯑꯗꯨ ꯂꯥꯟꯗꯨꯅ ꯆꯠꯀꯦ ꯍꯥꯏꯅ ꯈꯟꯈꯤꯕꯁꯨ ꯂꯩꯇꯦ ꯑꯗꯨꯕꯨ ꯅꯝꯗꯅ ꯏꯀꯥꯏꯕ ꯄꯤꯕꯤꯕꯁꯤꯗꯤ ꯑꯩꯁꯨ ꯅꯨꯡꯉꯥꯏꯇꯦ ꯅꯨꯡꯁꯤꯕ ꯍꯥꯏꯕꯁꯤꯕꯨ ꯅꯨꯡꯁꯤꯒꯦ ꯍꯥꯏꯔꯒ ꯍꯦꯛꯇ ꯅꯨꯡꯁꯤꯕ ꯉꯝꯃꯨ ꯅꯨꯡꯁꯤꯔꯦ ꯍꯥꯏꯔꯒ ꯍꯦꯛꯇ ꯌꯥꯕ ꯑꯣꯏꯔꯗꯤ ꯃꯥꯂꯦꯝꯁꯤꯗ ꯅꯨꯡꯁꯤꯕꯒꯤ ꯃꯒꯨꯟ ꯁꯩꯊꯥꯅꯔꯝꯂꯣꯏ ꯐꯔꯦ ꯇꯥꯋꯥꯡꯂꯦꯝꯕ ꯆꯠꯂꯣ ꯑꯐꯕ ꯅꯨꯡꯉꯥꯏꯕꯗ ꯑꯣꯏꯕꯤꯌꯨ ꯁꯅꯥ ꯂꯩꯃ ꯀꯧꯕꯤ ꯏꯆꯜ ꯑꯃ ꯂꯩꯔꯝꯃꯤ ꯐꯥꯎꯕ ꯅꯤꯡꯁꯤꯡꯗꯕ ꯉꯝꯕ ꯑꯣꯏꯕꯤꯌꯨ ꯍꯪꯂꯨꯗꯕ ꯋꯥꯍꯪꯒꯤ ꯄꯥꯎꯈꯨꯝ ꯀꯔꯤꯒꯤ ꯄꯤꯔꯤꯕ ꯊꯃꯣꯏꯗ ꯑꯩꯒꯤ ꯊꯃꯣꯏꯗ ꯀꯅꯥ ꯈꯪꯍꯟꯗ ꯂꯣꯠꯇꯨꯅ ꯊꯝꯖꯕ ꯂꯣꯟꯅ ꯅꯨꯡꯁꯤꯖꯕꯁꯤꯕꯨ ꯌꯥꯔꯣꯏ ꯍꯥꯏꯗꯨꯅ ꯊꯤꯡꯕ ꯉꯝꯃꯨ ꯏꯀꯥꯏꯕꯒꯤ ꯐꯤꯖꯪ ꯃꯔꯨꯝꯗ ꯂꯦꯞꯂꯤꯕꯤ ꯑꯩꯕꯨ ꯅꯝꯗꯅ ꯆꯤꯡꯊꯣꯛꯂꯒ ꯏꯀꯥꯏꯕ ꯄꯤꯕꯤꯕ ꯑꯁꯨꯛ ꯌꯥꯝꯅ ꯏꯀꯥꯏꯕꯗꯤ ꯑꯩꯅ ꯍꯤꯡꯂꯛꯄꯗ ꯊꯦꯡꯅꯔꯛꯇ꯭ꯔꯤ ꯃꯤꯑꯣꯏꯕ ꯑꯃꯅꯕꯨ ꯃꯤꯑꯣꯏꯕ ꯑꯃꯗ ꯑꯗꯨꯛ ꯇꯝꯊꯤꯅ ꯏꯀꯥꯏꯕ ꯄꯤꯕ ꯑꯩꯁꯤꯕꯨ ꯅꯪꯒꯤ ꯅꯃꯥꯡꯗ ꯂꯦꯞꯄ ꯉꯝꯈꯤꯒꯗ꯭ꯔꯥ ꯑꯩꯁꯤꯕꯨ ꯁꯤꯈ꯭ꯔꯁꯤꯔꯣ ꯀꯅꯥꯅ ꯀꯔꯤ ꯋꯥꯍꯩ ꯍꯥꯏꯔꯒ ꯑꯩꯒꯤ ꯊꯃꯣꯏꯗ ꯐꯥꯎꯔꯤꯕ ꯃꯌꯥꯝꯁꯤ ꯀꯣꯛꯇꯣꯏꯅꯣ ꯑꯩ ꯀꯩꯗꯧꯗꯣꯏꯅꯣ ꯑꯩ ꯀꯩꯗꯧ ꯍꯥꯏꯔꯤꯅꯣ ꯑꯩꯕꯨ ꯀꯩꯗꯧ ꯍꯥꯏꯔꯤꯅꯣ ꯅꯠꯇꯦ ꯅꯪꯅ ꯄꯥꯜꯂꯤꯕ ꯀꯣꯛꯇꯨꯕꯨ ꯀꯔꯤ ꯀꯣꯛꯅꯣ ꯍꯥꯏꯕꯅꯤꯗ ꯀꯣꯛꯊꯤꯕꯣꯡ ꯑꯗꯣ ꯑꯗꯨꯅꯤ ꯅꯪꯒꯤ ꯅꯥꯎꯛꯇ ꯄꯥꯜꯂꯤꯕꯁꯤ ꯅꯪꯅ ꯃꯤꯒꯤ ꯅꯨꯄꯤ ꯃꯆꯥꯗꯨꯗ ꯍꯥꯏꯕꯤꯔꯝꯃꯤ ꯃꯌꯥꯝ ꯑꯗꯨꯕꯨ ꯀꯩꯅꯣꯕ ꯑꯁ ꯅꯪꯁꯦ ꯐꯅ ꯋꯥꯈꯜ ꯂꯩꯕ ꯈꯟꯕꯅꯤ ꯌꯥꯗꯦ ꯁꯨꯡꯌꯥ ꯍꯦꯛ ꯌꯥꯗꯦ ꯅꯪꯁꯦ ꯃꯤꯗꯨꯅ ꯀꯔꯤ ꯈꯜꯂꯝꯒꯗꯣꯏꯅꯣ ꯍꯥꯏꯕꯅꯤꯗ ꯏꯁꯥꯒꯤꯗꯃꯛ ꯈꯜꯂꯒ ꯍꯥꯏꯈꯤꯕ ꯉꯥꯛꯇꯤ ꯅꯠꯇꯦ ꯏꯇꯥꯎ ꯃꯥꯅ ꯁꯨꯝ ꯑꯩꯒꯤ ꯋꯥꯈꯜ ꯈꯜꯂꯒ ꯂꯩꯔꯕꯗꯤ ꯃꯥꯒꯤ ꯃꯇꯝ ꯁꯨꯝ ꯃꯥꯡꯂꯅꯤ ꯑꯣꯏꯔꯣꯏꯗꯕ ꯂꯝꯕꯤꯗ ꯁꯨꯝ ꯆꯪꯁꯤꯜꯂꯒ ꯍꯌꯦꯡ ꯀꯣꯟꯅꯗ ꯋꯥꯒꯗꯧ ꯁꯔꯨ ꯍꯧꯖꯤꯛ ꯃꯇꯝ ꯈꯔ ꯋꯥꯔꯕꯁꯨ ꯇꯨꯡꯗ ꯅꯨꯡꯉꯥꯏꯈꯤꯕꯗꯨꯅ ꯐꯠꯇ꯭ꯔꯥ ꯐꯔꯅꯤ ꯌꯥꯝ ꯐꯔꯅꯤꯕ ꯏꯇꯥꯎ ꯅꯨꯡꯁꯤꯕ ꯍꯥꯏꯕꯁꯦ ꯐꯥꯒꯤ ꯅꯠꯇꯦ ꯃꯤ ꯁꯤꯕ ꯐꯥꯎ ꯉꯝꯂꯤꯕꯅꯤ ꯅꯪ ꯈꯪꯗ꯭ꯔꯣ ꯅꯪ ꯍꯥꯏꯔꯤꯕꯁꯤꯅꯤ ꯄꯥꯞꯇꯤ ꯄꯨꯅꯤ ꯍꯥꯏꯔꯤꯕꯁꯤꯅꯤꯀꯣ ꯅꯪ ꯄꯨꯔꯒ ꯄꯥꯞꯇꯣ ꯑꯩ ꯃꯤ ꯑꯃꯕꯨ ꯅꯨꯡꯁꯤ ꯍꯥꯏꯗꯨꯅ ꯏꯅꯥꯛꯇ ꯊꯝꯂꯒ ꯄꯨꯟꯁꯤ ꯆꯨꯞꯄ ꯋꯥꯍꯟꯒꯗꯕꯒꯤ ꯁꯔꯨ ꯑꯩ ꯏꯊꯟꯇ ꯄꯥꯞ ꯄꯨꯖꯕꯗꯨꯅ ꯐꯔꯦꯁꯦ ꯁꯤ ꯋꯥꯁꯤ ꯇꯣꯛꯑꯁꯤ ꯑꯩꯁꯨ ꯀꯣꯛ ꯆꯥꯂꯛꯀꯗꯧꯔꯦ ꯑꯁꯨꯛ ꯌꯥꯝ ꯏꯀꯥꯏꯕ ꯅꯨꯡꯁꯤꯐꯝ ꯁꯨꯛꯊꯣꯛ ꯊꯣꯛꯇꯕ ꯅꯪꯁꯤꯕꯨ ꯑꯩꯅ ꯀꯔꯤꯒꯤ ꯑꯁꯨꯛ ꯅꯨꯡꯁꯤꯔꯣ ꯏꯇꯣꯝꯇ ꯂꯣꯟꯅ ꯆꯥꯛꯂꯝꯕ ꯃꯔꯤꯗꯣ ꯉꯁꯤꯗꯤ ꯅꯪꯒꯤ ꯍꯩꯖꯤꯟꯗꯨꯅ ꯃꯩ ꯌꯥꯡꯁꯤꯟꯕꯤꯗꯨꯅ
ꯏꯁꯥꯄꯨꯝꯕ ꯃꯩꯋꯥꯏꯔꯅꯤ ꯅꯈꯣꯏ ꯇꯥꯅ ꯆꯥꯛꯇꯨꯅ ꯃꯥꯡꯈꯤꯕꯁꯨ ꯑꯁꯨꯝꯅ ꯋꯥꯅ ꯑꯩꯁꯦ ꯀꯌꯥꯝ ꯀꯨꯏꯅ ꯂꯩꯈꯤꯅꯤ ꯆꯥꯛꯁꯤ ꯈꯔ ꯆꯥꯔꯁꯤ ꯂꯥꯛꯑꯣ ꯍꯥꯏꯃꯤ ꯅꯪꯕꯨ ꯉꯁꯥꯏꯗꯩ ꯀꯧꯕꯕꯨ ꯃꯥꯏ ꯊꯣꯛꯄ ꯑꯗꯨꯝ ꯇꯧ ꯂꯩꯌꯦꯕ ꯏꯃꯥ ꯅꯪ ꯆꯥꯔꯨꯔꯣ ꯆꯠꯂꯣ ꯑꯩ ꯆꯥꯛ ꯆꯥꯅꯤꯡꯗꯦ ꯉꯁꯥꯏ ꯀꯩꯅꯣ ꯈꯔꯁꯨ ꯆꯥꯁꯤꯜꯂꯨꯔꯦ ꯃꯥꯅꯕꯨ ꯆꯥꯅꯤꯡꯗꯦ ꯍꯥꯏꯈ꯭ꯔꯗꯤ ꯂꯥꯏ ꯂꯥꯛꯇꯅ ꯍꯥꯏꯔꯁꯨ ꯆꯥꯔꯔꯣꯏꯗꯕꯅꯤ ꯐꯔꯦ ꯐꯔꯦ ꯀꯨꯞꯁꯤꯜꯂꯒ ꯊꯝꯕꯤꯔꯝꯂꯒꯦꯀꯣ ꯂꯥꯝꯃꯀꯥꯟꯗ ꯆꯥꯔꯣ ꯎꯔꯝꯒꯅꯤ ꯅꯪꯅꯗꯤ ꯑꯩꯁꯦ ꯊꯃꯣꯏ ꯄꯥꯟꯗꯕ ꯅꯨꯡꯁꯤ ꯍꯩꯇꯕ ꯃꯤ ꯑꯃꯕꯨ ꯑꯗꯨꯕꯨ ꯁꯅꯥ ꯑꯩ ꯏꯁꯥꯒꯤ ꯑꯣꯏꯖꯕ ꯊꯤꯗꯨꯅ ꯅꯪꯕꯨ ꯅꯥꯊꯩꯕꯗꯤ ꯅꯠꯇꯦ ꯑꯩꯕꯨ ꯑꯗꯨꯛ ꯅꯨꯡꯁꯤꯕꯤꯕ ꯃꯤ ꯑꯃꯕꯨ ꯑꯩꯅ ꯅꯨꯡꯉꯥꯏꯅ ꯊꯝꯕ ꯃꯅꯤꯡ ꯊꯨꯡꯍꯟꯕ ꯉꯝꯗꯕ ꯅꯪꯒꯤꯗꯃꯛꯇ ꯏꯁꯥꯁꯦ ꯃꯇꯤꯛ ꯆꯥꯗꯦ ꯈꯟꯗꯨꯅ ꯅꯪꯕꯨ ꯏꯟꯊꯣꯛꯄꯅꯤ ꯍꯥꯏꯕꯁꯤꯃꯗꯤ ꯆꯝꯖꯔꯕꯤ ꯅꯪꯅ ꯈꯪꯈꯤꯗ꯭ꯔꯦ ꯃꯄꯣꯛꯁꯤꯃꯒꯤꯗꯤ ꯈꯪꯖꯁꯅꯨ ꯏꯁꯣꯔꯅ ꯆꯥꯟꯕꯤꯔꯕꯗꯤ ꯑꯩꯅ ꯍꯥꯟꯅ ꯇꯥꯏꯕꯪꯄꯥꯜ ꯑꯁꯦ ꯊꯥꯗꯣꯛꯈꯤꯕ ꯑꯣꯏꯒꯁꯅꯨ ꯃꯊꯪꯒꯤ ꯃꯄꯣꯛ ꯑꯃꯒꯤꯗꯃꯛ ꯅꯪꯕꯨ ꯑꯩ ꯉꯥꯏꯔꯝꯒꯦ ꯃꯄꯣꯛꯁꯤꯃꯇꯪꯗꯤ ꯅꯪꯅ ꯑꯩꯕꯨ ꯋꯥꯔꯧꯒꯅꯨ ꯍꯥꯏꯅ ꯊꯦꯝꯕꯒꯤ ꯊꯧꯅꯥ ꯐꯥꯎꯕ ꯏꯁꯥꯅ ꯏꯁꯥꯗ ꯄꯤꯖꯕ ꯉꯝꯗ꯭ꯔꯦ ꯃꯔꯣꯜ ꯊꯣꯛꯇꯕ ꯊꯃꯣꯏꯁꯤꯅꯗꯤ ꯇꯠꯇꯅ ꯁꯣꯟꯖꯔꯦ ꯑꯩꯕꯨ ꯋꯥꯔꯧꯒꯅꯨ ꯁꯅꯥ ꯍꯥꯏꯅ ꯂꯥꯛꯂꯦꯟ ꯀꯥꯏ ꯆꯠꯀꯦ ꯍꯥꯏꯅꯣ ꯗꯥ ꯊꯋꯥꯟ ꯁꯅꯥꯂꯩ ꯃꯍꯣꯏꯗ ꯆꯠꯂꯤꯅꯦ ꯃꯥꯗꯣ ꯍꯟꯗꯛ ꯅꯣꯡ ꯅꯤꯅꯤꯁꯦ ꯃꯁꯥꯁꯨ ꯈꯔ ꯉꯝꯗꯕ ꯆꯥꯎ ꯊꯣꯛꯑꯁꯨ ꯌꯥꯗꯦ ꯂꯣꯟꯅ ꯂꯣꯟꯅꯁꯨ ꯑꯗꯨꯝ ꯀꯞꯄꯝꯃꯤ ꯀꯩꯗꯧꯔꯒꯦ ꯍꯥꯏꯔꯁꯨ ꯍꯥꯏꯌꯨ ꯌꯥꯗꯦ ꯏꯅꯦꯗꯨꯁꯨ ꯇꯧꯐꯝ ꯈꯪꯗ꯭ꯔꯕꯅꯦ ꯍꯤꯗꯥꯛ ꯐꯪꯉꯦ ꯆꯥꯎ ꯌꯥꯗꯦ ꯍꯩꯃꯥ ꯃꯥꯕꯨ ꯃꯁꯥꯒ ꯉꯝꯗ꯭ꯔꯕꯣ ꯑꯩꯅ ꯈꯜꯂꯦꯕ ꯍꯟꯗꯛ ꯃꯔꯛꯇꯤ ꯏꯎ ꯎꯗꯦꯅ ꯑꯣ ꯅꯥꯔꯕꯣ ꯏꯃꯥꯗꯤ ꯑꯗꯣ ꯗꯥ ꯋꯥꯡꯂꯦꯝꯕꯗꯤ ꯊꯕꯛ ꯆꯠꯇ꯭ꯔꯕꯣ ꯗꯥ ꯊꯋꯥꯟ ꯑꯗꯨꯝ ꯆꯠꯂꯗꯦ ꯃꯥꯗꯣ ꯌꯨꯝꯗ ꯂꯩꯇꯕ ꯃꯣꯏ ꯃꯥꯝꯇꯣꯟꯒꯤ ꯃꯆꯥꯅꯨꯄꯤ ꯑꯃ ꯂꯨꯍꯣꯡꯕꯒꯤ ꯊꯕꯛ ꯏꯪꯈꯥꯡ ꯌꯨꯝ ꯀꯩ ꯂꯣꯏꯁꯤꯟꯕꯒꯤ ꯃꯇꯝ ꯈꯔ ꯂꯩꯁꯦꯅ ꯍꯥꯏꯕꯒꯤ ꯃꯥꯗꯣ ꯆꯠꯈꯤꯌꯦ ꯑꯩꯅ ꯁꯨꯝ ꯈꯟꯕꯗꯗꯤ ꯃꯥꯁꯦ ꯊꯥ ꯑꯃꯃꯨꯛꯇꯤ ꯂꯩꯔꯛꯀꯗꯕ ꯃꯥꯜꯂꯦ ꯍꯞꯇꯥꯃꯨꯛꯇꯤ ꯐꯥꯔꯦ ꯆꯠꯈꯤꯕ ꯍꯣꯏ ꯗꯥ ꯊꯋꯥꯟ ꯑꯗꯨꯗꯤ ꯆꯠꯂꯨꯔꯣ ꯑꯩꯁꯨ ꯆꯠꯂꯨꯈꯤꯒꯦ ꯂꯪꯂꯦ ꯑꯝꯇ ꯉꯥꯏꯈꯣꯕ ꯀꯩ ꯍꯥꯏꯒꯦ ꯗꯥ ꯊꯋꯥꯟ ꯑꯩꯅ ꯆꯤꯡꯅꯕ ꯈꯔ ꯂꯩꯔꯦ ꯂꯩꯃꯗ ꯆꯥꯎꯊꯣꯛꯎ ꯑꯃꯠꯇ ꯌꯥꯗ꯭ꯔꯦ ꯍꯥꯏꯔꯤꯕꯗꯣ ꯃꯥꯁꯤ ꯋꯥꯈꯜ ꯈꯔ ꯍꯦꯟꯅ ꯈꯟꯖꯤꯜꯂꯝꯒꯗꯕ ꯃꯥꯜꯂꯦ ꯅꯍꯥꯟ ꯏꯇꯥꯎꯅ ꯀꯩꯀꯩꯅꯣ ꯈꯔ ꯍꯥꯏꯈ꯭ꯔꯦ ꯑꯗꯨꯅ ꯂꯪꯂꯦ ꯅꯪꯅ ꯈꯔ ꯀꯩꯀꯩꯅꯣ ꯐꯒꯗꯕꯗꯣ ꯈꯔ ꯊꯦꯡꯖꯤꯟꯕꯤꯔꯣ ꯋꯥꯈꯜꯗꯣ ꯈꯔ ꯅꯨꯡꯉꯥꯏꯅꯕ ꯇꯧꯕꯤꯌꯨ ꯑꯩꯁꯨ ꯀꯔꯤ ꯍꯥꯏꯒꯗꯕꯅꯣ ꯈꯪꯗ꯭ꯔꯦ ꯏꯇꯥꯎꯗꯨꯁꯨ ꯌꯥꯝꯅꯗꯤ ꯅꯨꯡꯉꯥꯏꯈꯤꯗ꯭ꯔꯕꯅꯤ ꯀꯩꯅꯣ ꯍꯥꯏꯁꯤꯕꯣ ꯀꯩꯀꯩ ꯍꯥꯏꯅꯈ꯭ꯔꯒꯦ ꯃꯣꯏ ꯑꯩꯉꯣꯟꯗꯒꯗꯤ ꯃꯥ ꯀꯩꯝ ꯍꯥꯏꯗꯦꯅꯦ ꯃꯁꯦ ꯂꯣꯠꯁꯤꯟꯕ ꯐꯨꯝꯖꯤꯟꯕ ꯌꯥꯝ ꯀꯜꯂꯦꯕ ꯍꯥꯏꯗ ꯌꯥꯗ꯭ꯔꯀꯥꯟꯗꯅꯦ ꯃꯥꯅ ꯍꯥꯏꯔꯛꯇꯣꯏꯁꯦ ꯗꯥ ꯊꯋꯥꯟ ꯑꯩ ꯃꯥꯒꯤ ꯃꯅꯥꯛꯇ ꯈꯔ ꯊꯨꯅ ꯑꯝꯇ ꯆꯠꯂꯨꯈꯤꯒꯦ ꯍꯣꯏ ꯍꯣꯏ ꯐꯔꯦ ꯐꯔꯦ ꯆꯠꯂꯨꯔꯣ ꯏꯃꯥ ꯏꯕꯦꯝꯃ ꯅꯪꯕꯨ ꯀꯃꯥꯏ ꯉꯥꯡꯅꯁꯤ ꯍꯥꯏꯕꯅꯣꯕ ꯅꯪꯁꯤꯕꯣ ꯅꯍꯥꯟꯗꯁꯨ ꯂꯥꯏꯍꯧ ꯇꯧꯔꯤ ꯅꯆꯤꯟ ꯅꯔꯩꯗꯨꯁꯨ ꯄꯣꯛꯊꯣꯛꯇꯅ ꯍꯤꯗꯥꯛ ꯊꯥꯔꯤꯕ ꯍꯤꯗꯥꯛ ꯑꯗꯨꯁꯨ ꯆꯥꯎ ꯍꯥꯏꯕ ꯌꯥꯗꯦ ꯑꯗꯨꯒ ꯅꯪꯅ ꯏꯔꯦꯟꯅ ꯆꯝꯄ꯭ꯔꯥ 2-3 ꯆꯥꯔꯒ ꯂꯩꯔꯝꯃꯤꯁꯤꯕꯨ ꯅꯠꯇꯦ ꯅꯪꯕꯨ ꯐꯗꯧꯔꯤꯕ꯭ꯔꯥ ꯍꯥꯏꯕꯅꯤꯗ ꯆꯥꯅꯤꯡꯕ ꯆꯥꯔꯒ ꯐꯔꯗꯧꯅꯤ ꯏꯃꯥ ꯌꯥꯝ ꯉꯥꯡꯅꯨꯕ ꯇꯥꯅꯤꯡꯗꯦ ꯀꯣꯛ ꯆꯤꯛꯑꯦ ꯑꯩ ꯆꯤꯛꯅꯤꯌꯦ ꯆꯤꯛꯅꯤꯕ ꯅꯪ ꯋꯥ ꯉꯥꯡꯕꯗꯗꯤ ꯁꯣꯔꯗꯨ ꯐꯥꯎꯕ ꯆꯥꯅꯤꯡ ꯆꯃꯥꯡ ꯁꯝꯅꯗ꯭ꯔꯦ ꯑꯗꯨꯒ ꯅꯪꯅ ꯍꯩ ꯆꯥꯁꯜꯂꯝꯃꯤꯅꯦꯕ ꯂꯥꯏꯌꯣꯡ 2-3 ꯅꯥꯔꯒ ꯂꯩꯔꯤꯕ ꯅꯠꯇ꯭ꯔꯣ ꯍꯥꯏꯕ ꯅꯪꯕꯣ ꯍꯥ ꯑꯁꯨꯛ ꯌꯥꯝꯅ ꯋꯥꯈꯜ ꯇꯥꯗ꯭ꯔꯤꯁꯤ ꯀꯩꯒꯤꯅꯣ ꯁꯤꯕꯣ ꯏꯅꯦ ꯀꯩꯗꯧꯔꯒꯦ ꯍꯣꯏ ꯏꯕꯦꯝꯃ ꯍꯤꯗꯥꯛ ꯆꯥꯅꯕ ꯍꯥꯏꯅꯕꯗꯤꯅꯦ ꯃꯈ꯭ꯌꯥꯠ ꯐꯥꯛꯇꯦꯗ ꯈꯥꯛꯏ ꯑꯗꯨꯒ ꯌꯦꯅꯦꯈꯥꯗ ꯄꯥꯟꯕ ꯆꯝꯄ꯭ꯔꯥꯗꯨ ꯍꯦꯛꯑꯒ ꯆꯥꯏꯌꯦ ꯇꯧꯔꯝꯃꯤꯁꯤ ꯌꯦꯡꯉꯣ ꯃꯆꯤꯟ ꯃꯔꯩ ꯄꯣꯛꯊꯣꯛꯇꯅ ꯂꯥꯏꯍꯧ ꯇꯧꯗꯅ ꯂꯩꯔꯤꯕꯅꯦꯕ ꯆꯈꯥꯎꯁꯨ ꯁꯣꯛꯏ ꯍꯥꯏꯔꯦ ꯍꯩ ꯔꯥꯗꯨ ꯄꯤꯖꯔꯛꯈꯤꯅꯨ ꯍꯥꯏꯗꯅ ꯂꯩꯔꯤꯕꯅꯦꯕ ꯑꯌꯨꯛꯁꯨ ꯆꯥꯅꯤꯡꯗꯦꯅ ꯆꯥꯛꯇꯨ ꯆꯥꯗ꯭ꯔꯦ ꯑꯩꯅꯦ ꯅꯪ ꯉꯥꯡꯅꯕꯁꯦ ꯃꯤꯔꯣꯜ ꯇꯥꯗꯕ ꯑꯉꯥꯎꯕ ꯉꯥꯡꯅꯕꯒ ꯆꯞ ꯃꯥꯟꯅꯩꯀꯣ ꯑꯩ ꯗꯥ ꯋꯥꯡꯂꯦꯝꯕꯅ ꯀꯩꯀꯩ ꯍꯥꯏ ꯅꯉꯣꯟꯗ ꯑꯁ ꯀꯩꯁꯨ ꯍꯥꯏꯗꯦꯗ ꯀꯩ ꯍꯥꯏꯗꯧꯔꯤꯒꯦ ꯃꯥꯅꯕꯨ ꯑꯩꯉꯣꯟꯗ ꯁꯅꯥ ꯅꯪ ꯑꯩꯉꯣꯟꯗ ꯋꯥꯂꯣꯠꯀꯅꯣ
ꯅꯪꯅ ꯐꯠꯅ ꯂꯣꯠꯂꯕꯁꯨ ꯅꯪꯒꯤ ꯃꯥꯏꯊꯣꯡꯗꯨꯗ ꯀꯔꯤꯒꯨꯝꯕ ꯈꯔꯒꯤ ꯃꯃꯤꯗꯤ ꯇꯥꯔꯤ ꯑꯗꯨꯒ ꯅꯪ ꯑꯩ ꯄꯤꯁꯛ ꯄꯤꯛꯂꯤꯉꯩꯗꯒꯤ ꯇꯤꯟꯅꯔꯛꯄꯅꯤ ꯅꯪꯒꯤ ꯅꯒꯨꯜ ꯑꯩ ꯈꯪꯉꯤ ꯅꯪꯅ ꯍꯟꯗꯛ ꯈꯪꯍꯣꯡ ꯍꯣꯡꯂꯤꯕ ꯆꯥꯛ ꯏꯁꯤꯡ ꯆꯥꯗ꯭ꯔꯤꯁꯦ ꯀꯩꯒꯤꯅꯣ ꯍꯥꯏꯌꯣ ꯂꯥꯡꯂꯦꯟ ꯑꯩ ꯌꯥꯝ ꯏꯀꯥꯏ ꯅꯪꯉꯣꯟꯗ ꯐꯥꯎꯕ ꯑꯩ ꯋꯥꯁꯦ ꯍꯥꯏꯕ ꯏꯀꯥꯏꯖꯕꯅꯤ ꯑꯩꯗꯤ ꯋꯥ ꯉꯥꯡꯕꯁꯨ ꯀꯌꯥ ꯍꯩꯇꯦ ꯅꯪꯅ ꯈꯪꯉꯤꯗꯨꯅꯤ ꯑꯗꯣ ꯑꯩꯁꯤ ꯌꯥꯝ ꯋꯥꯔꯦ ꯍꯥꯏꯕ ꯑꯩꯒꯤ ꯋꯥꯔꯤꯁꯤꯗ ꯑꯩꯅ ꯐꯣꯡꯗꯣꯛꯅꯤꯡꯕ ꯄꯨꯝꯅꯃꯛ ꯌꯥꯎꯔꯕꯅꯤ ꯑꯩ ꯌꯥꯝ ꯋꯥꯔꯦ ꯏꯇꯥ ꯑꯩ ꯌꯥꯝꯅ ꯋꯥꯏꯌꯦ ꯅꯪ ꯑꯗꯨꯃꯥꯏꯅ ꯇꯧꯅꯨ ꯑꯩ ꯅꯨꯡꯉꯥꯏꯇꯦ ꯍꯥꯏꯌꯨꯁꯦ ꯇꯥꯋꯡꯂꯦꯝꯕꯅ ꯀꯩꯀꯩ ꯍꯥꯏꯔꯝꯃꯤꯅꯣ ꯃꯥꯒꯤ ꯑꯁꯥ ꯇꯧ ꯃꯥꯒꯤ ꯋꯥꯈꯜ ꯈꯟꯒꯅꯨ ꯃꯥꯕꯨ ꯅꯨꯡꯁꯤꯕ ꯌꯥꯔꯣꯏ ꯍꯥꯏꯔꯤꯕ ꯅꯣꯡꯃꯇ ꯑꯩꯕꯨ ꯃꯥ ꯅꯨꯡꯁꯤ ꯍꯥꯏꯈꯤꯕ ꯑꯩꯒꯤ ꯑꯣꯏꯗꯕ ꯌꯥꯗꯦ ꯍꯥꯏꯈꯤꯕ꯭ꯔꯥ ꯂꯥꯡꯂꯦꯟ ꯈꯪꯁꯤꯟꯅꯗꯕ ꯃꯥ ꯇꯨꯃꯤꯟꯅ ꯑꯗꯨꯝ ꯂꯩꯈꯤꯕꯗ ꯑꯩ ꯑꯁꯤ ꯌꯧꯅꯁꯨ ꯏꯀꯥꯏꯕ ꯅꯪꯂꯛꯄꯅꯤ ꯃꯥꯅ ꯑꯩꯕꯨ ꯏꯀꯥꯏꯕ ꯄꯤꯕꯅꯤ ꯑꯗꯨꯕꯨ ꯂꯥꯡꯂꯦꯟ ꯑꯁꯨꯛ ꯊꯤꯅ ꯑꯩꯕꯨ ꯅꯨꯡꯁꯤꯗ꯭ꯔꯤ ꯍꯥꯏꯅ ꯊꯤꯅ ꯆꯩꯔꯝꯂꯤꯕ ꯃꯤꯁꯛ ꯑꯗꯨꯕꯨ ꯑꯩꯅ ꯅꯨꯡꯁꯤꯔꯣꯏꯒꯦ ꯈꯟꯕ ꯉꯝꯗ꯭ꯔꯤꯁꯤ ꯀꯩꯒꯤꯅꯣ ꯇꯔꯦꯠꯂꯛ ꯄꯣꯛꯄ ꯃꯄꯣꯛꯁꯤ ꯁꯨꯞꯅꯒꯤ ꯃꯄꯣꯛ ꯑꯃꯈꯛꯇꯪꯗꯤ ꯑꯩ ꯃꯥꯒꯤꯗꯃꯛ ꯍꯤꯡꯅꯤꯡꯕ ꯐꯥꯎꯏ ꯁꯤ ꯌꯧꯅ ꯃꯥꯕꯨ ꯅꯨꯡꯁꯤꯕꯁꯤ ꯑꯩ ꯅꯣꯡꯃꯗꯗꯤ ꯄꯤꯗꯕ ꯌꯥꯔꯣꯏ ꯍꯥꯏꯅ ꯅꯤꯈꯤꯕ꯭ꯔꯥ ꯃꯥꯅ ꯑꯩꯕꯨ ꯏꯀꯥꯏꯕ ꯄꯤꯐꯝ ꯊꯣꯛꯄ ꯂꯥꯡꯂꯦꯟ ꯏꯉꯥꯞꯇ ꯉꯥꯎꯔꯒ ꯏꯆꯝ ꯆꯝꯅ ꯂꯩꯕ ꯅꯪꯅ ꯑꯁꯨꯝꯅ ꯇꯧꯕꯁꯦ ꯑꯩ ꯌꯦꯡꯕ ꯉꯝꯗꯤꯌꯦ ꯏꯇꯥ ꯇꯥꯋꯡꯂꯦꯝꯕꯗꯣ ꯑꯩꯅ ꯀꯔꯤ ꯍꯥꯏꯅ ꯉꯥꯡꯒꯦ ꯌꯦꯡꯉꯨꯃ ꯃꯥꯅ ꯗꯥꯝ ꯄꯣꯡꯉꯤꯗꯨꯕꯨ ꯀꯩꯒꯤꯅꯣ ꯃꯥꯅ ꯅꯪꯉꯣꯟꯗꯒꯤ ꯀꯩ ꯍꯦꯟꯒꯦꯕ ꯃꯕꯦꯝꯃ ꯅꯪꯉꯣꯟꯗ ꯃꯥꯅ ꯑꯗꯨꯃꯥꯏꯅ ꯍꯥꯏ ꯌꯥꯕ꯭ꯔꯣ ꯑꯩ ꯇꯧꯒꯦ ꯃꯥ ꯈꯪꯅꯤ ꯍꯥꯏꯁꯤꯅꯤ ꯃꯥ ꯀꯩꯁꯨ ꯍꯥꯏꯔꯣ ꯑꯩꯒꯤ ꯃꯔꯝꯗ ꯃꯉꯣꯟꯗ ꯀꯔꯤꯒꯨꯝꯕ ꯑꯝꯇ ꯍꯥꯏꯔ ꯑꯩ ꯇꯨꯃꯤꯟꯅ ꯑꯗꯨꯝ ꯂꯩꯔꯒꯦ ꯂꯥꯡꯂꯦꯟ ꯃꯥꯒꯤ ꯃꯥꯡꯗꯁꯨ ꯑꯩ ꯑꯃꯨꯛ ꯍꯟꯅ ꯎꯠꯂꯔꯣꯏ Itaw! Oh, itaw! Tadro mo itaw! Kayo sabaw mo lakpo na torido na. Oh, kita halairo nang siya. Man itaw, yung hiyaro pa ga, nang naktahito sila isin eh. Kayo nang siya sugam na kalin siya. Isaw-saw eh. Ha? Isor siya, lay dilay ba zani ko? Lay tika haibi aba nagte. Acha, kayo darogi haibi nini eh. Sakmakne. Itaw, ako'y mamtundo. Masano payaw di. Itay mani duso, mayim loy pankre. Mamtuon hai di ba? Ay si sawa ngay rin eh. Mamtuon nilang sambati lay di ba mayam do? Tangkahay may giming da panbirani ida na. Mamanso, mamyay na so. Mamtuon iwado da haraw-haraw niya ito. Paba na lang amad da tambiram da ba na. Nung magisurga sabada, maning pun mangam da ba do? Siday di. Paba naringay, midagi pusilog siyal singsyo. Loy na singlan ito. Ay wararo ito. Oo. Nang isi, nang inakun ka daw re, siyal yam na pay ka daw re na, ay ginaksil na bala inine. As tako hamta. Mamtuan di sana sabag ito kando. Mamtuan di siwala ba nina, insin mangamdre. Ay ngondo sinali ito. Itaw nang su, nungay daw natro. Ay nungay ba ay sibo? Oo. Aduro na nga sayadagi haning siya. Itaw, nupato ng pansin mga mukida ba? Kway din mamanyama po sa mga sidi. Ay yoy na may eksing na tamning maparog lita. Ay nisintahan kiba pirangan do. Ikot mga titok ning lita. Langja kiba po mga piuhay na hanjin ay ning maparog lita. Karigida mabu intok po no hay bagi manamso. May eksing na mapamda pogam ning lita. Ay, mabun nung ay na tamang amlan niya ito. Tama kay mukti kara hilam lan ito. Nung
ꯂꯥꯡꯂꯦꯟꯒ ꯑꯩꯒ ꯊꯦꯡꯅꯕꯗꯣ ꯃꯗꯨꯗ ꯃꯥꯅ ꯍꯥꯏꯔꯝꯃꯦ ꯂꯩꯃꯗꯣ ꯆꯥꯎ ꯊꯛꯎ ꯀꯔꯤꯃꯠꯇ ꯌꯥꯗ꯭ꯔꯦꯗꯅ ꯃꯁꯥꯁꯨ ꯉꯝꯗꯅ ꯂꯩ ꯍꯥꯏ ꯑꯗꯨꯒ ꯎꯈꯤꯗꯕꯁꯨ ꯌꯥꯝꯅ ꯀꯨꯏꯔꯦ ꯏꯉꯥꯎ ꯉꯥꯎꯖꯕꯤ ꯏꯆꯜꯗꯣ ꯃꯁꯤ ꯄꯨꯝꯅꯃꯛꯁꯦ ꯅꯪꯅ ꯏꯇꯥꯎ ꯂꯥꯎ 이번이 모두 썰루지 아이 마기 만학도 짜닝만이 샤세 라이따드리 또 만학도 거우고금 바와 있다 라오 있다 짤라지 Ita, nasada yam soksile haibani nangbo. Ngangnaba wakhridako nangse. Nanglen, nang hekta leiramuko. Inene, namabok tumbihoy paudang satsalugi. Sel khara pirakadabani. Natase layeng sanda amtan namdanane. Ibani na pusi. Sumlay ba na dine kan khatpakaw ba laytri bema? Hoy ine. 이네 오 이네 Kanano ni he, mapalda ka ba sumalya? Hayma, bunga, kari haigin no yan ibo. 이네 이셀 라이마 마상암데 하이브두기 이따오 이바니 항발라 이브니 Ye, hangde day bunga, natsalang au bise, nganga ba na wari ba? Ita, kuiri, tawang lemon to ukida ba? Nasidi, ay mawiyang muning lai. Ay si kaya di kay magkakcho. Langlen, nangam ta thuro hay, nabung singlai. Tawang lemba. Tatawan. Yam thazadi. Nao, imungdo ina sangse. Layma do. Hawag kang khatpa karaway na tawbani. Layma. Kana no yam la iye. Tatawan. Tawang lemba. Nuyani pamlamu ko. Ay salo laki. 레이마 능 너희따 왕래머가 와리 나땅 샤나르무고 랑렌 짤론마도 시가 위게네 나 힘들라고 이세 거울을 Tawang lemba. Uda kuiri. Nungayib. Chataksi. Kaya ko. năng sumay na alibise 확대 수록답이 능 나바투나 바로 Tawang lemba. Ikay kang nabini haige suhayo. Ay gasini. Wagra haige. Ay si nang unin mo na kauban. Nang natingin na kamaso. Ay ninang buat nung sira kalay mo. ngasi디 아이와이나 하이레게 능 와양 능앙데비 투미나 보타라가 레요 아이와 하이게 문나또 아이네 능원다 능앙키바 하이키바 싱도 능부 누시다 보기나 띠 마틱 짜드라바 이나 아이부 어둑 누시비바 능세 누가이나 탐망암 로이 칸마게 이사나 이사 마틱 짜자디 칸마게 능원다게 나타이바네 Tawang lemba. Ang naibuwa doyaw nagkanbiramla. Masidi ay pagmahimahayan. Ay gimit sina aroy mo ay no isang kraso. Nang buzer ka. Nanakta. Nang kinanakta aroy mo ay tatsanim. Masidi nangse. Inakta sumlayanin. Ay ninanggiwa ka kalaga nung layban eh. Tawang lemba. Nang nagkamdawa. 앙호비 가리기 강로이 돌이브노 마시디 아이기 본시다 아와트파 마따라이트레 낭무수 능하이네 탐망암라네 낭각당하이레 아이기 본시다 와리브세 마시디 탐나파나 하이레게 칸나 나낙달라랍 제이티야 로트나 탐락보 와이네 군자께 아픔드나 탐락보 눅시이바네 사나 낭나 강다바
Sana. Pablo. Hey. Sana. Hey. Sana. Sana. Hey. Sana. Oh. Sana. Nang at may tuwari sana. Ako gulo sana. Ako pa ng ngani ba? Nang ay hinugsiwari ni. Nang nagkariya. Aroy ba sakri? Singlam liwan no? Hangduk pa ng ngani walay maisa. Nang kumsalam liwag karigino sana. Nakakatagi hinglagi kalaklaman ni Kupsida. Nang natsatkrabadi, ikaram na hingaw haibno. Sana! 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 Asoy ba sa mga piyuram ba sa makanbiyo haidana Mai kai mari sungdai ni panta kha puri ba chingungi la ya pum namaku shubna sai tha jirami